ꯑꯁꯥꯝ ꯔꯥꯏꯐꯜꯁꯅ ꯃꯇꯦꯡ ꯄꯥꯡꯈ꯭ꯔꯦ꯫ ꯁꯦꯅꯥꯄꯇꯤ ꯗꯤꯁꯇ꯭ꯔꯤꯛꯀꯤ ꯂꯥꯂꯧꯆꯤꯡꯗ ꯉꯔꯥꯡ ꯅꯨꯡꯊꯤꯜ ꯄꯨꯡ 4:30ꯔꯣꯝ ꯇꯥꯕꯗ ꯑꯦꯛꯁꯤꯗꯦꯟ ꯊꯣꯛꯄꯗꯒꯤ ꯁꯣꯛꯇꯨꯅ ꯂꯩꯕ ꯃꯤꯑꯣꯏꯁꯤꯡꯗ ꯑꯁꯥꯝ ꯔꯥꯏꯐꯜꯁꯅ ꯂꯥꯌꯦꯡꯈ꯭ꯔꯦ꯫ ꯃꯥꯔꯨꯇꯤ ꯁꯨꯖꯨꯀꯤ ꯏꯀꯣ ꯚꯦꯟ ꯑꯃꯗꯤ ꯃꯣꯇꯣꯔ ꯁꯥꯏꯀꯜꯒꯤ ꯃꯔꯛꯇ ꯉꯔꯥꯡ ꯂꯥꯏꯔꯧꯆꯤꯡꯗ ꯂꯩꯕ ꯑꯁꯥꯝ ꯔꯥꯏꯐꯜꯁꯀꯤ ꯃꯦꯟ ꯒꯦꯠꯇ ꯑꯦꯛꯁꯤꯗꯦꯟ ꯊꯣꯛꯈꯤ꯫ ꯑꯦꯛꯁꯤꯗꯦꯟ ꯑꯗꯨꯗ ꯃꯣꯇꯣꯔ ꯁꯥꯏꯀꯜꯗ ꯂꯥꯛꯄ ꯅꯨꯄꯥ ꯑꯃꯗꯤ ꯅꯨꯄꯤ ꯃꯆꯥ ꯑꯅꯤ ꯁꯣꯛꯈꯤ꯫ ꯑꯁꯥꯝ ꯔꯥꯏꯐꯜꯁꯅ ꯑꯁꯣꯛꯄꯁꯤꯡ ꯈꯨꯗꯛꯇ MI ꯔꯨꯝꯗ ꯄꯨꯁꯤꯜꯂꯗꯨꯅ ꯐꯥꯔꯁ ꯑꯦꯗ ꯄꯤꯔꯕ ꯃꯇꯨꯡ ꯁꯦꯅꯥꯄꯇꯤ ꯗꯤꯁꯇ꯭ꯔꯤꯛ ꯍꯣꯁꯄꯤꯇꯥꯜ ꯑꯁꯣꯛꯄꯁꯤꯡ ꯃꯈꯥ ꯇꯥꯅ ꯂꯥꯌꯦꯡꯕꯒꯤꯗꯃꯛ ꯄꯨꯈꯤ, ꯂꯣꯏꯅꯅ ꯂꯥꯏꯔꯧꯆꯤꯡ ꯈꯨꯟꯒꯤ ꯁꯦꯀ꯭ꯔꯦꯇꯔꯤꯗꯁꯨ ꯄꯥꯎ ꯄꯤꯈꯤ ꯍꯥꯏꯔꯤ꯫ ꯕꯤꯜꯗꯤꯡ ꯃꯩ ꯆꯥꯛꯄꯗ ꯏꯃꯨꯡ ꯑꯃꯒꯤ ꯑꯍꯨꯝ ꯁꯤꯔꯤ꯫ ꯁꯥꯎꯊ ꯗꯤꯜꯂꯤꯒꯤ ꯂꯣꯗꯤ ꯔꯣꯗ ꯑꯦꯔꯤꯌꯥꯗ ꯉꯔꯥꯡ ꯔꯦꯁꯤꯗꯦꯟꯁꯤꯌꯦꯜ ꯕꯤꯜꯗꯤꯡ ꯑꯃꯗ ꯃꯩ ꯆꯥꯛꯂꯛꯄꯗꯒꯤ ꯏꯃꯨꯡ ꯑꯃꯒꯤ ꯃꯤꯑꯣꯏ ꯑꯍꯨꯝ ꯁꯤꯈ꯭ꯔꯦ ꯍꯥꯏꯅ ꯑꯣꯐꯤꯁꯤꯌꯦꯜꯁꯤꯡꯅ ꯐꯣꯡꯗꯣꯛꯈ꯭ꯔꯤ꯫ ꯗꯤꯜꯂꯤ ꯐꯥꯌꯔ ꯁꯔꯚꯤꯁꯦꯁ, DFSꯀꯤ ꯑꯣꯐꯤꯁꯤꯌꯦꯜ ꯑꯃꯅ ꯐꯣꯡꯗꯣꯛꯄꯒꯤ ꯃꯇꯨꯡ ꯏꯟꯅ, ꯃꯩ ꯆꯥꯛꯄꯒꯤ ꯊꯧꯗꯣꯛ ꯑꯗꯨ ꯅꯍꯥꯟ ꯑꯌꯨꯛ ꯄꯨꯡ 10ꯒ ꯃꯤꯅꯤꯠ 20ꯂꯣꯝ ꯇꯥꯕꯗ ꯂꯣꯗꯤ ꯔꯣꯗ ꯄꯨꯂꯤꯁ ꯁ꯭ꯇꯦꯁꯟꯒꯤ ꯃꯅꯨꯡ ꯆꯟꯅ ꯂꯩꯕ BK Dutta ꯀꯣꯂꯣꯅꯤꯗ ꯊꯣꯛꯈꯤꯕꯅꯤ꯫ ꯃꯍꯥꯛꯅ ꯍꯥꯏꯈꯤ, ꯊꯧꯗꯣꯛ ꯑꯗꯨꯒꯤ ꯄꯥꯎ ꯐꯪꯕꯒ ꯈꯨꯗꯛꯇ ꯐꯥꯌꯔ ꯇꯦꯟꯗꯔꯁꯤꯡ ꯊꯧꯗꯣꯛ ꯊꯣꯛꯐꯝꯗꯨꯗ ꯆꯪꯁꯤꯟꯕꯒ ꯂꯣꯏꯅꯅ ꯑꯌꯨꯛ ꯄꯨꯡ 11ꯒ ꯃꯤꯅꯤꯠ 10ꯔꯣꯝ ꯇꯥꯕꯗ ꯃꯩꯗꯨ ꯃꯨꯊꯠꯈꯤ꯫ ꯑꯗꯨꯕꯨ ꯐꯥꯌꯔ ꯐꯥꯏꯇꯔꯁꯤꯡꯅ ꯕꯤꯜꯗꯤꯡ ꯑꯗꯨꯒꯤ ꯑꯍꯨꯝꯁꯨꯕ ꯃꯊꯣꯜꯗꯒꯤ ꯅꯨꯄꯤ ꯑꯃ ꯑꯃꯁꯨꯡ ꯃꯍꯥꯛꯀꯤ ꯃꯆꯥꯅꯨꯄꯤ ꯑꯅꯤꯒꯤ ꯑꯁꯤꯕ ꯍꯛꯆꯥꯡꯁꯤꯡ ꯐꯪꯈꯤ ꯍꯥꯏꯅ ꯃꯍꯥꯛꯅ ꯐꯣꯡꯗꯣꯛꯂꯤ꯫ ꯃꯩꯗꯨ ꯀꯔꯝꯅ ꯍꯧꯔꯛꯈꯤꯕꯅꯣ ꯍꯥꯏꯕ ꯍꯧꯖꯤꯛꯃꯛꯀꯤ ꯑꯣꯏꯅ ꯈꯪꯕ ꯉꯝꯗ꯭ꯔꯤ ꯍꯥꯏꯅ ꯐꯣꯡꯗꯣꯛꯂꯗꯨꯅ ꯑꯣꯐꯤꯁꯤꯌꯦꯜꯁꯤꯡꯗꯨꯅ ꯍꯥꯏꯈꯤ, ꯊꯧꯗꯣꯛ ꯑꯗꯨꯒꯤ ꯃꯇꯥꯡꯗ ꯊꯤꯒꯠꯄꯒꯤ ꯊꯕꯛ ꯆꯠꯊꯔꯤ ꯍꯥꯏꯔꯤ꯫ ꯕꯤꯍꯥꯔꯗ ꯃꯄꯥ ꯃꯆꯥ ꯀꯣꯚꯤꯗ ꯄꯣꯖꯤꯇꯤꯚ ꯑꯣꯏꯔꯤ꯫ ꯕꯤꯍꯥꯔꯒꯤ ꯚꯒꯜꯄꯨꯔ ꯗꯤꯁꯇ꯭ꯔꯤꯛꯇ ꯆꯍꯤ 65 ꯁꯨꯔꯕ ꯃꯤꯑꯣꯏ ꯑꯃ ꯑꯃꯁꯨꯡ ꯃꯍꯥꯛꯀꯤ ꯃꯆꯥꯅꯨꯄꯤ ꯀꯣꯚꯤꯗ-19 ꯄꯣꯖꯤꯇꯤꯚ ꯑꯣꯏꯔꯝꯕ ꯊꯦꯡꯅꯔꯦ ꯍꯥꯏꯅ ꯑꯣꯐꯤꯁꯤꯌꯦꯜꯁꯤꯡꯅ ꯐꯣꯡꯗꯣꯛꯈ꯭ꯔꯤ꯫ ꯀꯣꯚꯤꯗ-19 ꯅꯥꯔꯝꯕ ꯌꯥꯕꯒꯤ ꯆꯤꯡꯅꯕꯒ ꯂꯣꯏꯅꯅ ꯃꯤꯑꯣꯏ ꯑꯗꯨ ꯅꯣꯡꯃꯥꯏꯖꯤꯡ ꯅꯨꯃꯤꯠꯇ Jawaharlal Nehru Medical College and Hospital, JLNMCHта ꯑꯦꯗꯃꯤꯠ ꯇꯧꯔꯛꯈꯤꯕꯅꯤ ꯍꯥꯏꯅ ꯐꯣꯡꯗꯣꯛꯂꯗꯨꯅ ꯍꯣꯁꯄꯤꯇꯥꯜ ꯑꯁꯤꯒꯤ ꯁꯨꯄꯔꯤꯟꯇꯦꯟꯗꯦꯟꯠ HP ꯗꯨꯕꯦꯅ ꯍꯥꯏꯈꯤ꯫ ꯃꯇꯨꯡꯗ RT-PCR test ꯇꯧꯕꯗ ꯃꯍꯥꯛ ꯚꯥꯏꯔꯁ ꯑꯁꯤ ꯄꯣꯖꯤꯇꯤꯚ ꯑꯣꯏꯔꯤ ꯍꯥꯏꯅ ꯀꯟꯐꯥꯔꯝ ꯇꯧꯈꯤ꯫ ꯃꯍꯥꯛ ꯄꯣꯖꯤꯇꯤꯚ ꯑꯣꯏꯔꯝꯕ ꯊꯦꯡꯅꯈꯤꯕꯒꯤ ꯃꯇꯨꯡ ꯃꯍꯥꯛꯀ ꯁꯣꯛꯅ ꯁꯝꯅꯔꯨꯕꯁꯤꯡ ꯃꯈꯥ ꯇꯥꯅ ꯇꯦꯁ ꯇꯧꯕꯗ ꯃꯥꯒꯤ ꯃꯍꯤ ꯆꯍꯤ 25 ꯁꯨꯔꯕꯤ ꯃꯍꯥꯛꯀꯤ ꯃꯆꯥꯅꯨꯄꯤꯁꯨ ꯄꯣꯖꯤꯇꯤꯚ ꯑꯣꯏꯔꯝꯕ ꯊꯦꯡꯅꯈꯤꯕꯅꯤ ꯍꯥꯏꯔꯤ꯫ ꯗꯨꯕꯦꯅ ꯐꯣꯡꯗꯣꯛꯂꯤ꯫ ꯃꯍꯥꯛꯅ ꯍꯥꯏꯈꯤ, ꯄꯦꯁꯦꯟ ꯑꯅꯤꯃꯛ ꯍꯧꯖꯤꯛ ꯍꯣꯁꯄꯤꯇꯥꯜꯁꯤꯗ ꯂꯥꯌꯦꯡꯂꯤ ꯑꯃꯗꯤ ꯗꯣꯛꯇꯔꯁꯤꯡꯒꯤ ꯇꯤꯝ ꯑꯃꯅ ꯃꯈꯣꯏꯒꯤ ꯐꯤꯕꯝ ꯀꯨꯞꯅ ꯌꯦꯡꯁꯤꯜꯂꯤ꯫ ꯍꯣꯁꯄꯤꯇꯥꯜ ꯑꯣꯐꯤꯁꯤꯌꯦꯜꯁꯤꯡꯒꯤ ꯃꯇꯨꯡ ꯏꯟꯅ, ꯖꯨꯂꯥꯏ 15ꯗ ꯃꯤꯑꯣꯏ ꯑꯗꯨꯒꯤ ꯐꯤꯕꯝ ꯁꯣꯛꯆꯤꯜꯂꯛꯈꯤꯕꯒ ꯂꯣꯏꯅꯅ ꯑꯍꯥꯟꯕꯗ ꯃꯍꯥꯛ ꯄ꯭ꯔꯥꯏꯚꯦꯠ ꯀ꯭ꯂꯤꯅꯤꯛ ꯑꯃꯗ ꯂꯥꯌꯦꯡꯈꯤ꯫ ꯑꯗꯨꯕꯨ ꯀꯣꯚꯤꯗ-19ꯒꯤ ꯂꯥꯏꯑꯣꯡꯁꯤꯡ ꯎꯠꯂꯛꯈꯤꯕꯒꯤ ꯃꯇꯨꯡ ꯃꯍꯥꯛ GLNMCHꯇ ꯔꯤꯐꯔ ꯇꯧꯔꯛꯈꯤꯕꯅꯤ ꯍꯥꯏꯅ ꯑꯣꯐꯤꯁꯤꯌꯦꯜꯁꯤꯡꯅ ꯐꯣꯡꯗꯣꯛꯂꯤ꯫ ꯗꯨꯕꯦꯅ ꯍꯥꯏꯈꯤ, ꯍꯧꯖꯤꯛ ꯀꯣꯚꯤꯗ-19ꯒꯤ ꯄ꯭ꯔꯣꯇꯣꯀꯣꯜꯁꯤꯡ ꯆꯠꯅꯕ ꯍꯧꯔꯕꯒ ꯂꯣꯏꯅꯅ ꯄꯦꯁꯦꯟꯁꯤꯡ ꯑꯗꯨꯒ ꯌꯨꯝꯂꯣꯟꯅꯕꯗ ꯂꯩꯕ ꯃꯤꯑꯣꯏꯁꯤꯡꯁꯨ ꯇꯦꯁ ꯇꯧꯅꯕ ꯗꯤꯁꯇ꯭ꯔꯤꯛ ꯄ꯭ꯔꯣꯒ꯭ꯔꯥꯝ ꯃꯦꯅꯦꯖꯔꯗ ꯈꯟꯈ꯭ꯔꯦ꯫ GLNMCHꯀꯤ ꯃꯦꯗꯤꯀꯦꯜ ꯗꯤꯄꯥꯔꯠꯃꯦꯟꯠꯀꯤ ꯍꯦꯗ ꯔꯥꯖ ꯀꯃꯜ ꯆꯧꯙꯨꯔꯤꯅ ꯍꯥꯏꯈꯤ, ꯍꯧꯖꯤꯛ ꯄꯦꯁꯦꯟ ꯑꯅꯤꯃꯛꯀꯤ ꯐꯤꯕꯝ ꯐꯔꯤ ꯑꯃꯁꯨꯡ ꯃꯤꯄꯥꯏꯅꯤꯡꯉꯥꯏ ꯑꯃꯠꯇ ꯂꯩꯇꯦ ꯍꯥꯏꯔꯤ꯫ ꯅꯦꯝꯆꯥ ꯀꯤꯞꯒꯦꯟ ꯂꯧꯊꯣꯛꯅꯕ UNCꯅ ꯒꯣꯚꯔꯅꯔꯗ ꯇꯛꯁꯤꯟꯈ꯭ꯔꯦ꯫ ꯗꯤꯄꯨꯇꯤ ꯆꯤꯐ ꯃꯤꯅꯤꯁꯇꯔ ꯅꯦꯝꯆꯥ ꯀꯤꯞꯒꯦꯟꯕꯨ ꯗꯤꯄꯨꯇꯤ ꯆꯤꯐ ꯃꯤꯅꯤꯁꯇꯔꯒꯤ ꯐꯝ ꯄꯥꯏꯔꯤꯕꯁꯤ ꯂꯧꯊꯣꯛꯅꯕ ꯌꯨꯅꯥꯏꯇꯦꯗ ꯅꯥꯒꯥ ꯀꯥꯎꯟꯁꯤꯜꯅ ꯃꯅꯤꯄꯨꯔꯒꯤ ꯒꯣꯚꯔꯅꯔ ꯑꯖꯌ ꯀꯨꯃꯥꯔ ꯚꯜꯂꯥꯗ ꯆꯦꯔꯣꯜ ꯄꯤꯁꯤꯟꯗꯨꯅ ꯋꯥꯀꯠꯈ꯭ꯔꯦ꯫ ꯗꯤꯄꯨꯇꯤ ꯀꯃꯤꯁꯅꯔ ꯁꯦꯅꯥꯄꯇꯤꯒꯤ ꯈꯨꯠꯊꯥꯡꯗ ꯒꯣꯚꯔꯅꯔꯗ ꯄꯤꯁꯤꯟꯈꯤꯕ ꯋꯥꯀꯠ ꯆꯦꯔꯣꯜ ꯑꯗꯨꯗ ꯄꯜꯂꯤꯕ ꯋꯥꯐꯝꯗꯤ, ꯀꯣꯟꯁꯇꯤꯇ꯭ꯌꯨꯁꯟ ꯑꯣꯐ ꯏꯟꯗꯤꯌꯥꯕꯨ ꯂꯦꯞꯇꯅ ꯈꯣꯡꯒꯥꯎꯅꯔꯛꯄ, ꯃꯄꯨꯡ ꯑꯣꯏꯅ ꯁ꯭ꯇꯦꯠ ꯀꯦꯕꯤꯅꯦꯠ ꯃꯅꯨꯡꯗ ꯀꯟꯐ꯭ꯂꯤꯛ ꯑꯣꯐ ꯏꯟꯇꯔꯦꯁ ꯊꯣꯛꯂꯛꯄ ꯑꯃꯁꯨꯡ ꯃꯗꯨꯅ ꯃꯔꯝ ꯑꯣꯏꯔꯒ ꯀ꯭ꯔꯤꯃꯤꯅꯦꯜ ꯖꯁꯇꯤꯁ ꯐꯪꯍꯟꯅꯕ ꯍꯣꯠꯅꯕꯗ ꯑꯄꯟꯕ ꯑꯣꯏꯔꯛꯄꯗꯒꯤ UNCꯅ ꯈꯣꯡꯊꯥꯡꯁꯤ ꯂꯧꯔꯛꯄꯅꯤ ꯍꯥꯏꯔꯤ꯫ UNCꯅ ꯍꯥꯏ, ꯆꯍꯤ ꯑꯁꯤꯒꯤ ꯖꯨꯟ 12ꯗ ꯆꯤꯐ ꯃꯤꯅꯤꯁꯇꯔꯗ ꯄꯤꯁꯤꯟꯈꯤꯕ ꯃꯦꯃꯣꯔꯦꯟꯗꯝ ꯑꯃꯒꯤ ꯄꯥꯎꯈꯨꯝ ꯉꯁꯤ ꯐꯥꯎꯕ ꯐꯪꯂꯛꯇꯕꯗꯒꯤ ꯒꯣꯚꯔꯅꯔꯗ ꯃꯦꯃꯣꯔꯦꯟꯗꯝ ꯑꯁꯤ ꯄꯤꯁꯤꯟꯗꯨꯅ ꯇꯛꯁꯤꯟꯕꯅꯤ꯫ ꯀꯣꯟꯁꯇꯤꯇ꯭ꯌꯨꯁꯟ ꯑꯣꯐ ꯏꯟꯗꯤꯌꯥꯒꯤ ꯑꯥꯔꯇꯤꯀꯜ 164 ꯀ꯭ꯂꯣꯖ 1ꯒꯤ ꯃꯈꯥꯗ ꯒꯣꯚꯔꯅꯔꯒꯤ ꯀꯣꯟꯁꯇꯤꯇ꯭ꯌꯨꯁꯅꯦꯜ ꯄ꯭ꯔꯦꯔꯣꯒꯦꯇꯤꯚ ꯁꯤꯖꯤꯟꯅꯔꯒ ꯗꯤꯄꯨꯇꯤ ꯆꯤꯐ ꯃꯤꯅꯤꯁꯇꯔꯒꯤ ꯑꯣꯐꯤꯁꯇꯒꯤ ꯂꯧꯊꯣꯛꯄꯤꯅꯕ ꯇꯛꯁꯤꯜꯂꯛꯂꯤ꯫ ꯂꯣ ꯑꯦꯟꯐꯣꯔꯁꯃꯦꯟꯠ ꯑꯣꯊꯣꯔꯤꯇꯤꯅ ꯍꯧꯖꯤꯛ ꯍꯧꯖꯤꯛ ꯅꯥꯒꯥ ꯇꯔꯨꯛꯄꯨ ꯃꯦ 13ꯗ ꯂꯩꯔꯣꯟ ꯕꯥꯏꯐꯩꯗꯒꯤ ꯐꯥꯔꯒ ꯃꯇꯝ ꯀꯨꯏꯅ ꯐꯥꯖꯤꯟꯗꯨꯅ ꯊꯝꯂꯒ ꯃꯤꯍꯥꯠ ꯊꯤꯅ ꯍꯥꯠꯈꯤꯕꯒꯤ ꯊꯧꯗꯣꯛ ꯑꯗꯨ ꯊꯤꯒꯠꯂꯤ꯫ UNCꯒꯤ ꯄꯤꯇꯤꯁꯟ ꯑꯗꯨꯗ ꯄꯜꯂꯤꯕ ꯋꯥꯐꯝꯗꯤ, ꯊꯧꯗꯣꯛꯁꯤꯡ ꯑꯗꯨ ꯁꯦꯛꯃꯥꯏ ꯄꯨꯂꯤꯁ ꯁ꯭ꯇꯦꯁꯟꯗ ꯖꯦꯔꯣ FIR ꯑꯣꯏꯅ ꯂꯧꯈꯠꯂꯒ ꯃꯗꯨꯒꯤ ꯀꯦꯁꯁꯤꯡ ꯑꯗꯨ ꯁꯄꯥꯏꯃꯅꯥ ꯄꯨꯂꯤꯁ ꯁ꯭ꯇꯦꯁꯟꯗ ꯇ꯭ꯔꯥꯟꯁꯐꯔ ꯇꯧꯈꯤꯕꯅꯤ꯫ ꯀꯦꯕꯤꯅꯦꯠꯀ ꯃꯔꯤ ꯂꯩꯅꯕꯒꯤ ꯋꯥꯐꯝ ꯄꯜꯂꯗꯨꯅ UNCꯅ ꯍꯥꯏ, UPFꯀꯤ ꯆꯤꯌꯔꯃꯦꯟ SD ꯊꯥꯡꯕꯣꯏ ꯀꯤꯞꯒꯦꯟ ꯑꯁꯤ ꯗꯤꯄꯨꯇꯤ ꯆꯤꯐ ꯃꯤꯅꯤꯁꯇꯔ ꯅꯦꯝꯆꯥ ꯀꯤꯞꯒꯦꯟꯒꯤ ꯃꯄꯨꯔꯣꯏꯕꯅꯤ꯫ ꯄꯤꯇꯤꯁꯟ ꯑꯗꯨꯅ ꯃꯈꯥ ꯇꯥꯅ ꯄꯜꯂꯤꯕ ꯋꯥꯐꯝꯗꯤ, ꯅꯦꯝꯆꯥꯕꯨ ꯀꯦꯕꯤꯅꯦꯠꯇ ꯃꯈꯥ ꯁꯥꯡꯊꯅ ꯌꯥꯗꯨꯅ ꯂꯩꯔꯕꯗꯤ ꯀꯟꯐ꯭ꯂꯤꯛ ꯑꯣꯐ ꯏꯟꯇꯔꯦꯁ ꯑꯣꯏꯔꯛꯀꯅꯤ꯫ ꯃꯁꯤꯅ ꯂꯣꯒꯤ ꯋꯥꯡꯃꯗ KNF-Pꯕꯨ ꯆꯨꯡꯒꯣꯏ ꯁꯥꯅ ꯉꯥꯛꯂꯒ ꯂꯩꯔꯤ꯫ ꯃꯁꯤꯅ ꯔꯨꯜ ꯑꯣꯐ ꯂꯣꯕꯨ ꯑꯀꯥꯏꯕ ꯄꯤꯔꯤ, ꯂꯣꯏꯅꯅ NIAꯅ ꯃꯅꯤꯡ ꯃꯈꯥ ꯇꯝꯅ ꯃꯊꯧ ꯄꯥꯡꯊꯣꯛꯄꯗꯁꯨ ꯑꯄꯟꯕ ꯄꯤꯔꯤ꯫ ꯅꯦꯝꯆꯥ ꯀꯤꯞꯒꯦꯟꯅ ꯀꯦꯕꯤꯅꯦꯠ ꯃꯤꯅꯤꯁꯇꯔ ꯑꯣꯏꯅ ꯂꯩꯔꯕꯗꯤ ꯃꯍꯥꯛꯀꯤ ꯃꯄꯨꯔꯣꯏꯕꯒꯤ ꯃꯊꯛꯇ ꯊꯤꯖꯤꯟꯕꯗ ꯃꯄꯨꯡ ꯐꯥꯔꯣꯏ꯫ ꯃꯔꯝ ꯑꯁꯤꯅ ꯅꯦꯝꯆꯥ ꯀꯤꯞꯒꯦꯟꯕꯨ ꯀꯥꯎꯟꯁꯤꯜ ꯑꯣꯐ ꯃꯤꯅꯤꯁꯇꯔꯗꯒꯤ ꯂꯧꯊꯣꯛꯄꯤꯅꯕ ꯍꯥꯏꯖꯔꯛꯈꯤ꯫ ꯖꯨꯟ 12ꯗ ꯄꯤꯇꯤꯁꯟ ꯑꯃ ꯆꯤꯐ ꯃꯤꯅꯤꯁꯇꯔꯗ ꯄꯤꯁꯤꯟꯈ꯭ꯔꯕꯁꯨ ꯂꯩꯉꯥꯛꯀꯤ ꯃꯀꯣꯛ ꯑꯁꯤꯅ ꯃꯊꯧ ꯅꯤꯡꯊꯤꯅ ꯄꯥꯡꯊꯣꯛꯄꯤꯗꯦ꯫ ꯁ꯭ꯇꯦꯠꯀꯤ ꯑꯦꯛꯖꯤꯀ꯭ꯌꯨꯇꯤꯚ ꯍꯦꯗꯅ ꯊꯕꯛ ꯂꯧꯈꯠꯄꯗ ꯐꯦꯜ ꯑꯣꯏꯔꯛꯄ ꯇꯥꯔꯕꯗꯤ ꯃꯗꯨꯒꯤ ꯇꯧꯐꯝ ꯊꯣꯛꯄ ꯒꯣꯚꯔꯅꯔꯒꯤ ꯑꯣꯐꯤꯁꯅ ꯇꯧꯍꯟꯕꯤꯅꯕ ꯍꯥꯏꯖꯈꯤ ꯍꯥꯏꯔꯤ꯫ ꯁꯨ ꯂꯧꯊꯣꯛꯎ, ꯅꯥꯒꯥ ꯇꯔꯨꯛ ꯍꯥꯠꯄꯗ ꯆꯦꯟꯅꯕꯁꯤꯡ ꯆꯩꯔꯥꯛ ꯄꯤꯌꯨ꯫ ꯀꯨꯀꯤ ꯃꯤꯂꯤꯇꯦꯟꯠꯁꯤꯡꯒꯤ ꯏꯟꯗꯤꯌꯥ ꯂꯩꯉꯥꯛ ꯑꯃꯁꯨꯡ ꯃꯅꯤꯄꯨꯔ ꯂꯩꯉꯥꯛꯀꯤ ꯃꯔꯛꯇ ꯇꯧꯅꯔꯤꯕ ꯁꯁꯄꯦꯟꯁꯟ ꯑꯣꯐ ꯑꯣꯄꯔꯦꯁꯟ ꯁꯨ ꯂꯧꯊꯣꯛꯅꯕ KNF-Pꯒꯤ ꯆꯤꯌꯔꯃꯦꯟ ꯊꯥꯡꯕꯩ ꯀꯤꯞꯒꯦꯟꯒꯤ ꯃꯊꯛꯇ ꯑꯦꯛꯁꯟ ꯂꯧꯈꯠꯅꯕ, ꯅꯥꯒꯥ ꯃꯤꯆꯝ ꯇꯔꯨꯛ ꯍꯥꯠꯈꯤꯕꯒꯤ ꯊꯧꯗꯣꯛꯇ ꯆꯦꯟꯅꯕꯁꯤꯡ ꯐꯥꯔꯒ ꯆꯩꯔꯥꯛ ꯄꯤꯅꯕ ꯏꯟꯗꯤꯖꯤꯅꯁ ꯄꯤꯄꯜꯁ ꯐꯣꯔꯝ ꯃꯅꯤꯄꯨꯔ ꯑꯃꯁꯨꯡ ꯗꯤꯜꯂꯤ ꯃꯩꯇꯩ ꯀꯣꯑꯣꯔꯗꯤꯅꯦꯁꯟ ꯀꯃꯤꯇꯤꯅ ꯄꯨꯟꯅ ꯄ꯭ꯔꯥꯏꯝ ꯃꯤꯅꯤꯁꯇꯔ ꯑꯃꯁꯨꯡ ꯍꯣꯝ ꯃꯤꯅꯤꯁꯇꯔꯗ ꯃꯦꯃꯣꯔꯦꯟꯗꯝ ꯄꯤꯁꯤꯟꯗꯨꯅ ꯇꯛꯁꯤꯟꯈ꯭ꯔꯦ꯫ ꯑꯣꯔꯒꯅꯥꯏꯖꯦꯁꯟ ꯑꯅꯤ ꯑꯁꯤꯅ ꯄꯨꯟꯅ ꯊꯥꯗꯣꯔꯛꯄ ꯆꯦꯔꯣꯜ ꯑꯃꯅ ꯍꯥꯏ, ꯂꯩꯔꯣꯟ ꯋꯥꯏꯐꯩꯗꯒꯤ ꯐꯥꯈ꯭ꯔꯒ ꯖꯨꯟ 10ꯗ ꯃꯀꯛ ꯃꯀꯛ ꯀꯛꯂ ꯑꯁꯤꯕ ꯍꯛꯆꯥꯡ ꯑꯣꯏꯅ ꯐꯪꯈꯤꯕ ꯅꯥꯒꯥ ꯃꯤꯆꯝ ꯇꯔꯨꯛꯀꯤ ꯏꯃꯨꯡ ꯃꯅꯨꯡꯒꯤ ꯑꯋꯥꯕꯗ ꯁꯔꯨꯛ ꯌꯥꯔꯤ꯫ ꯊꯧꯗꯣꯛ ꯑꯗꯨ ꯀꯨꯀꯤ-ꯖꯣ ꯀꯥꯎꯟꯁꯤꯜꯒꯤ ꯆꯤꯌꯔꯃꯦꯟꯅ ꯃꯈꯣꯏ ꯃꯁꯥꯒꯤ ꯐꯨꯔꯨꯞꯀꯤ ꯃꯤꯑꯣꯏꯁꯤꯡꯅ ꯇꯧꯈꯤꯕ ꯑꯆꯧꯕ ꯑꯁꯣꯏꯕꯅꯤ ꯍꯥꯏꯕ ꯐꯣꯡꯗꯣꯛꯈꯤꯕ ꯂꯩꯈ꯭ꯔꯦ꯫ ꯊꯧꯗꯣꯛ ꯑꯗꯨꯒꯤ ꯆꯤꯡꯅꯕꯁꯤꯡ ꯃꯁꯛ ꯈꯪꯂꯕ ꯐꯥꯎꯕꯗ ꯊꯧꯗꯣꯛ ꯑꯗꯨꯗ ꯃꯄꯨꯡ ꯑꯣꯏꯅ ꯆꯦꯟꯅꯔꯤꯕ ꯃꯤꯑꯣꯏ ꯍꯧꯖꯤꯛ ꯐꯥꯎꯕ ꯐꯥꯕ ꯉꯝꯗꯅ ꯂꯩꯕ ꯑꯁꯤ ꯑꯆꯨꯝꯕ ꯋꯥꯌꯦꯜ ꯐꯪꯍꯟꯅꯕ ꯆꯪꯁꯤꯟꯕ ꯈꯣꯡꯊꯥꯡꯗ ꯆꯥꯎꯅ ꯃꯥꯏꯊꯤꯕꯅꯤ꯫ ꯅꯥꯒꯥꯁꯤꯡꯅ ꯀꯨꯀꯤꯒꯤ ꯃꯤꯑꯣꯏ 14 ꯃꯤꯑꯣꯏꯕꯒꯤ ꯃꯤꯅꯨꯡꯁꯤ ꯌꯦꯡꯂꯒ ꯊꯥꯗꯣꯛꯈ꯭ꯔꯕ ꯃꯇꯨꯡꯗ ꯅꯥꯒꯥ ꯍꯣꯁꯇꯦꯖ ꯇꯔꯨꯛ ꯄꯨꯟꯅ ꯇꯝꯊꯤꯅ ꯑꯣꯠ ꯅꯩꯔꯒ ꯃꯤꯍꯥꯠ ꯊꯤꯅ ꯍꯥꯠꯈꯤ꯫ ꯀꯨꯀꯤꯁꯤꯡꯅ ꯐꯥꯖꯤꯜꯂꯨꯔꯕ ꯊꯥꯗꯣꯔꯛꯈꯤꯕ ꯚꯤꯛꯇꯤꯝꯁꯤꯡꯗꯅ ꯃꯁꯛ ꯈꯪꯗꯕ ꯁꯥꯗꯣꯡ ꯅꯝꯗꯨꯅ ꯄꯤꯖꯕ ꯂꯣꯏꯅꯅ ꯅꯨꯄꯤꯁꯤꯡ ꯑꯗꯨ ꯍꯧꯖꯤꯛ PTSDꯅ ꯅꯥꯔꯒ ꯂꯩꯔꯤ꯫ ꯑꯣꯔꯒꯅꯥꯏꯖꯦꯁꯟ ꯑꯅꯤ ꯑꯁꯤꯅ ꯏꯔꯥꯡ ꯑꯁꯤꯗ ꯑꯋꯥꯕ ꯅꯪꯂꯕ ꯅꯥꯒꯥ ꯑꯃꯁꯨꯡ ꯃꯩꯇꯩꯁꯤꯡꯒꯤ ꯏꯃꯨꯡ ꯃꯅꯨꯡꯁꯤꯡꯗ ꯁꯧꯒꯠꯂꯤ ꯑꯃꯁꯨꯡ ꯊꯧꯗꯣꯛꯁꯤꯡ ꯑꯗꯨꯗ ꯆꯦꯟꯅꯔꯤꯕꯁꯤꯡ ꯏꯟꯗꯤꯌꯥ ꯂꯩꯉꯥꯛ ꯑꯃꯁꯨꯡ ꯃꯅꯤꯄꯨꯔ ꯂꯩꯉꯥꯛꯅ ꯑꯊꯨꯕꯗ ꯐꯥꯅꯕ ꯑꯃꯁꯨꯡ ꯄ꯭ꯔꯣꯁꯤꯀ꯭ꯌꯨꯁꯟ ꯇꯧꯅꯕ ꯗꯤꯃꯥꯟ ꯇꯧꯔꯤ꯫ ꯑꯣꯔꯒꯅꯥꯏꯖꯦꯁꯟ ꯑꯁꯤꯅ ꯇꯣꯉꯥꯟ ꯇꯣꯉꯥꯟꯕ ꯗꯤꯃꯥꯟ ꯃꯔꯤ ꯄ꯭ꯔꯥꯏꯝ ꯃꯤꯅꯤꯁꯇꯔ ꯑꯃꯁꯨꯡ ꯍꯣꯝ ꯃꯤꯅꯤꯁꯇꯔꯗ ꯇꯛꯁꯤꯜꯂꯛꯂꯤ꯫ ꯗꯤꯃꯥꯟꯁꯤꯡ ꯑꯗꯨꯗꯤ ꯁ꯭ꯇꯦꯠ ꯑꯁꯤꯗ ꯔꯨꯜ ꯑꯣꯐ ꯂꯣ ꯂꯩꯍꯟꯅꯕꯒꯤꯗꯃꯛ ꯀꯨꯀꯤ ꯃꯤꯂꯤꯇꯦꯟꯠꯁꯤꯡꯒ ꯇꯧꯅꯔꯤꯕ ꯁꯨ ꯑꯦꯒ꯭ꯔꯤꯃꯦꯟꯠ ꯈꯨꯗꯛꯇ ꯍꯟꯗꯣꯛꯎ, ꯁꯦꯟꯇ꯭ꯔꯦꯜ ꯁꯦꯀ꯭ꯌꯨꯔꯤꯇꯤ ꯐꯣꯔꯁ ꯑꯆꯥꯟ ꯃꯤꯔꯥꯏ ꯅꯥꯏꯗꯅ ꯊꯕꯛ ꯇꯧꯍꯟꯕꯤꯌꯨ, ꯂꯣꯏꯅꯅ ꯐꯨꯔꯨꯞ ꯈꯨꯗꯤꯡꯃꯛꯇ ꯃꯥꯟꯅꯕ ꯃꯤꯠꯌꯦꯡꯅ ꯌꯦꯡꯂꯒ ꯆꯤꯍꯥꯏ ꯅꯥꯏꯗꯅ ꯈꯨꯠꯌꯦꯛ ꯈꯨꯠꯂꯥꯏ ꯐꯒꯠꯅꯕ ꯑꯣꯄꯔꯦꯁꯟ ꯆꯠꯊꯕꯤꯌꯨ꯫